Kadai kadai. Isya asidi. Ibima. Nungay ay panapalo ko. Alam niya tugal matulong na to ko. Ipan nga si piri betul jar siya. Liam na mang dabo isra. Wat pa daba. Ana yek like daba imong mo oro ko. Siya. Isya asidi. Nungay na palo ko. Sentombe. Ibing gabi ma. Nang nungay na palo ko. Nanem na kugi siya ba? Ningti na to boyo ko. Siyan gini. Sina na. Awan apalay da ba? Nungay ay paboyo ko. Babong. Sasi po. Da, kaidoorage? Kaim tawdeda. Aingondda walot pigano. Da thanilna kai hairamino. Si, hayo ba? Kaidoorage ba? Ay hairage. Da na aingondda hainingdrabnina. Ai wa amta ngangaro. Se, ontoro ba se? Ay hangam da tabu ne ba se? Se, hoglo. Ikoi nigi lomugi han ba hinse. Nuai ba pawana tamni ngone na pamda. Oh, bagi paksa haning tabane. Kayo no ba? Ibanigisu nungayba mataw malakchani kaino. Moi ma do hospital da bukalena paw haraktana. Ma dum chen kramale. Laktara musanga da boy male. Ma da engonda chumna wari sharamane. Masu engonda haibade ngamtre. Ai pibam se kangmanena. Luhongan mit ko ebesida adubu nangle mage suksaba hapsida aina karamna tumin legane ai kinisyon to Da, adu haibigano. Nangi aduk luba kini di hairano. Nangi hakchangdagi tuhaw ma phawba kenba yaroye adugibu kai warinu ai lesidi si kai thoga bibi graseba to ai masingo ngasi tu lung ni binang sanasa ai kai pumo ai na sai na hairo gin haidro ai shoje bata ti bata harane le shari ngi disu kai bi haba kai khredna se thamzilro ai ngomo da sanalik singsidhi chamarak sabe nangi awabadi ai yengba ngamoi se si ayeng kai thoro adugane mogi seldo pithoki seba mangani chakhobudana kari shideba nang sana saba natro sana singsiga chap manaba arupagi ama sabiyoba adu siraga chatlalori kaino
ꯑꯗꯨꯒꯤꯕꯨ ꯀꯩꯒꯤ ꯋꯥꯏꯅꯣ ꯀꯩꯅꯣ ꯍꯥꯎꯇ꯭ꯔꯕꯣ ꯆꯥꯁꯜꯂꯣ 이나마 그게 얼빠 하복호게 ꯌꯥꯔꯦ ꯁꯤꯅ ꯀꯣꯟꯅꯔꯦ 아생브라네 ꯑꯣꯛꯇ꯭ꯔꯒ ꯍꯥꯏꯔꯛꯀꯦ 아두디 정하게고 ꯕꯦꯝꯃ ꯏꯃꯥ ꯆꯪꯉꯛꯏꯌꯦ ꯕꯦꯝꯃ ꯅꯀꯣꯛ ꯐꯥꯎꯕ ꯆꯤꯛꯀꯅꯨꯀꯣ ꯅꯨꯡꯉꯥꯏ ꯌꯥꯏꯐꯅ ꯄꯥꯜꯂꯨꯀꯣ ꯏꯃꯥꯅ ꯄꯤꯔꯤꯕ ꯌꯥꯏꯐ ꯊꯧꯖꯥꯜꯁꯦ ꯂꯩꯈꯥꯗ ꯇꯥꯍꯟꯒꯅꯨꯀꯣ 이몽식이 아할 람말기 ꯊꯧꯒꯜꯂꯣꯟ ꯀꯥꯏꯕ ꯌꯥꯗꯦꯀꯣ ꯑꯁꯦꯡꯕꯤ ꯌꯨꯝꯒꯤ ꯃꯧ ꯑꯃ ꯍꯥꯏꯕꯗꯨ ꯑꯣꯏꯌꯨꯀꯣ ꯅꯆꯥ ꯅꯤꯉꯣꯟ ꯄꯤꯕ ꯄꯣꯛꯇꯨꯅ ꯄꯥꯜꯂꯨꯀꯣ ꯌꯦꯡꯉꯣꯏ 이몽 ꯃꯅꯨꯡꯒ ꯈꯠꯅꯩ ꯆꯩꯅꯩꯒ ꯍꯥꯏꯕꯒꯤ ꯄꯥꯎ ꯇꯥꯍꯜꯂꯛꯀꯅꯨꯀꯣ ꯏꯆꯥꯅ ꯄꯥꯝꯖꯅ ꯅꯨꯡꯁꯤꯅ ꯆꯠꯈꯤꯕꯅꯤ ꯊꯋꯥꯏꯅ ꯈꯣꯏꯗꯥꯕ ꯃꯐꯝꯅꯤ ꯅꯨꯡꯉꯥꯏꯅ ꯂꯩꯌꯨꯀꯣ 이마 ꯆꯠꯂꯒꯦ 이마 나 ꯑꯩ ꯁꯅꯥꯁꯤꯡꯁꯦ ꯂꯧꯊꯣꯔꯛꯑꯒꯦꯀꯣ 세 ꯉꯜꯂꯤꯉꯩꯗ ꯆꯠꯍꯧꯔꯣ ꯊꯦꯡꯉꯤꯅꯦꯕ ꯅꯪꯒꯤ ꯁꯅꯥ ꯂꯤꯛꯀꯣꯟꯁꯤꯡꯁꯦ ꯑꯩꯅ ꯂꯧꯊꯣꯛꯄꯤꯔꯦꯀꯣ 시부 먹고는 강아가 아이부 그이네 건기네 야래봐 ꯆꯠꯂꯣꯕ ꯊꯦꯡꯈ꯭ꯔꯅꯤ ꯍꯥꯏꯕ ꯆꯠꯂꯣꯃꯤ ꯆꯠꯂꯣꯕ ꯊꯦꯡꯈ꯭ꯔꯅꯤ ꯍꯥꯏꯕ ꯆꯠꯂꯣꯃꯤ
ꯂꯥꯛꯂꯦ ꯅꯪ ꯇꯨꯝꯃꯨꯔꯣ ꯆꯠꯂꯣ ꯑꯩ ꯂꯣꯏꯁꯤꯜꯂꯛꯑꯒꯦꯕ ꯁꯦ ꯅꯪ ꯋꯥꯔꯅꯦꯕ ꯆꯪꯉꯣ ꯆꯠꯂꯣ ꯅꯣꯡꯁꯨ ꯉꯥꯟꯗꯣꯔꯦ ꯇꯨꯝꯃꯨꯔꯁꯦ ꯍꯌꯦꯡꯗꯤ ꯆꯥꯛꯀꯧꯕꯅꯦ ꯅꯪ ꯁꯤꯕ ꯅꯪꯉꯔꯣꯏꯕ ꯁꯦ ꯂꯣꯏ ꯂꯣꯏꯁꯤꯜꯂꯛꯑꯕꯅꯦ ꯃꯆꯨ ꯂꯣꯏꯔꯕꯅꯦ ꯆꯪꯉꯣ ꯆꯠꯂꯣ ꯑꯩ ꯂꯣꯏꯔ ꯀꯧꯊꯣꯔꯛꯑꯒꯦꯕ ꯗꯥ ꯅꯣꯡꯉꯥꯜꯂꯁꯤꯕꯨ ꯇꯨꯝꯗ꯭ꯔꯤꯕꯣ ꯇꯨ ꯅꯪ ꯁꯅꯥꯁꯤꯡꯗꯨ ꯂꯣꯏꯔꯦ ꯍꯥ ꯑꯌꯥ ꯁꯤꯕꯨ ꯑꯔꯨꯞꯄ ꯃꯥꯜꯂꯤꯕꯕ ꯅꯪꯒꯤꯗꯣ ꯃꯥꯟꯗ꯭ꯔꯕꯕ ꯀꯥꯏꯗꯩꯅꯣ ꯁꯤꯗꯤ ꯑꯩꯒꯤꯗꯨꯒ ꯆꯞ ꯃꯥꯟꯅꯩ ꯍꯥꯏꯕ ꯑꯁ ꯑꯔꯨꯞꯄ ꯀꯩꯝ ꯃꯥꯟꯗ꯭ꯔꯦ ꯗꯥ ꯅꯪꯁꯦ ꯌꯥꯝ ꯍꯩꯌꯦ 이베마 ꯅꯪ ꯂꯣꯏꯁꯟꯕ ꯂꯣꯏꯔꯕꯣ 이마 이마우디 어느 파자크레다 이마네 삼지레 시신비게세 이스 파자레 베마 이마세 ꯅꯪ ꯍꯦꯛ ꯂꯥꯛꯄꯗꯒꯤ ꯅꯥꯕꯒꯥꯁꯦ ꯄꯨꯡꯐ ꯍꯦꯛ ꯐꯔꯦ ꯌꯦꯡꯉꯨꯅꯦ ꯑꯩꯁꯦ ꯅꯥꯕꯒ ꯃꯥꯜꯂꯤꯕ꯭ꯔꯥ ꯍꯥꯏꯕ ꯀꯦꯗꯕꯒꯥꯁꯦ ꯑꯁ ꯌꯥꯝ ꯀꯨꯏꯔ ꯄꯣꯠꯅꯤ 이모 ꯍꯦꯛ ꯂꯥꯛꯄꯗꯒꯤꯅꯦ ꯄꯪꯀꯦꯗ ꯀꯦꯅꯤꯡꯉꯦ ꯑꯗꯣ ꯐꯔꯦꯀꯣ ꯑꯗꯨꯗꯤ ꯅꯪ ꯂꯣꯏꯁꯜꯂꯛꯑꯣ ꯑꯩ ꯃꯄꯥꯟꯗꯅꯦ ꯑꯍꯟꯁꯤꯡ ꯂꯥꯛꯏꯁꯤꯡꯁꯦ ꯑꯁꯤꯒ ꯂꯩꯃꯤꯟꯅꯔꯨꯒꯦꯀꯣ ꯊꯣꯛꯑꯦ ꯉꯁꯤꯗꯤ ꯅꯪꯒꯤ ꯑꯍꯥꯟꯕ ꯄꯥꯞ ꯆꯠꯄ ꯅꯨꯃꯤꯠꯅꯤ ꯃꯈꯣꯏꯗ ꯃꯤꯅꯝꯗꯨꯅ ꯑꯔꯨꯞꯄ ꯃꯃꯜ ꯂꯩꯇ꯭ꯔꯕ ꯁꯅꯥꯁꯤꯡꯁꯦ ꯁꯤꯗꯨꯅ ꯆꯠꯂꯕꯅꯤꯀꯣ ꯑꯩꯁꯦ ꯀꯌꯥꯗ ꯂꯥꯏꯕꯛ ꯐꯔꯕꯅꯣ ꯅꯪꯒꯤ ꯅꯈꯨꯟꯃꯛꯅ ꯁꯥꯕ ꯁꯅꯥꯁꯤꯡꯁꯦ ꯁꯤꯕ ꯐꯪꯖꯔꯕꯅꯤ ꯂꯥꯛꯑꯣ ꯑꯍꯟꯁꯤꯡꯅ ꯉꯥꯏꯅꯔꯝꯃꯅꯤ ꯊꯣꯁ ꯂꯥꯛꯑꯣ ꯑꯩꯗꯤ ꯈꯪꯗꯦꯀꯣ ꯅꯣꯏ ꯇꯥꯆꯧ ꯂꯨꯍꯣꯡꯈ꯭ꯔꯕꯅꯤꯅ ꯑꯩꯗꯤ ꯆꯦꯜꯂꯗꯕꯅꯤꯀꯣ ꯑꯁꯤꯗ ꯑꯗꯨꯝ ꯍꯥꯏꯂꯦ ꯏꯅꯝꯃꯁꯦ ꯃꯆꯥꯁꯦ ꯑꯝꯇ ꯎꯅꯍꯜꯂꯝꯈꯤꯒꯦ ꯑꯣ ꯂꯨꯍꯣꯡꯕ ꯑꯃꯨꯛ ꯉꯥꯏ ꯑꯗꯨꯗꯒꯤ ꯑꯃꯨꯛ ꯑꯉꯥꯡ ꯎꯅꯕ ꯑꯃꯨꯛ ꯉꯥꯏꯗꯣꯏꯕ ꯑꯗꯒꯤ ꯑꯉꯥꯡꯗꯣ ꯑꯃꯨꯛ ꯂꯨꯍꯣꯡꯕ ꯉꯥꯏꯗꯣꯏꯔꯕ ꯑꯩꯁꯦ ꯍꯥꯏꯔꯣꯏꯍꯦ ꯑꯗꯨꯗꯤ ꯍꯥꯏꯔꯣꯏꯍꯦ ꯅꯪꯁꯨ ꯑꯩꯅ ꯍꯦꯟꯅ ꯅꯅꯥꯛꯇ ꯂꯥꯛꯅꯤꯡꯉꯤꯅꯦ ꯈꯪꯕ꯭ꯔꯥ ꯑꯣ ꯈꯪꯖꯔꯦ ꯂꯥꯛꯍꯟꯅꯤꯡꯗ꯭ꯔꯦꯗ ꯀꯩꯁꯨ ꯑꯦ ꯀꯩꯅꯣ ꯍꯥꯏꯁꯤꯕꯣ ꯌꯥꯝ ꯋꯥꯅ ꯉꯥꯏꯔꯝꯃꯦ ꯉꯥꯏꯃꯟꯗꯅ ꯆꯣꯛꯊꯔꯦ ꯏꯁꯥꯁꯦ ꯑꯗꯨꯅ ꯂꯥꯛꯍꯟꯅꯤꯡꯗ꯭ꯔꯦꯗ ꯀꯩꯁꯨ ꯑꯣ ꯀꯨꯏꯔꯔꯣꯏꯌꯦ ꯁꯣꯏꯗꯅ ꯂꯥꯛꯑꯗꯕꯅꯤ ꯏꯕꯥꯅꯤꯒꯤꯁꯨ ꯌꯦꯅꯤꯡꯊꯥ ꯂꯥꯛꯑꯗꯕꯅꯦ ꯃꯇꯥꯎ ꯌꯥꯔꯦꯗ ꯅꯪꯕꯨ ꯆꯠꯅꯅꯕ ꯇꯧꯔꯁꯦ ꯅꯪ ꯊꯛꯏꯁꯦ ꯍꯦꯟꯃꯟꯈ꯭ꯔꯦ ꯅꯪꯕꯨ ꯅꯆꯥ ꯑꯄꯤꯛꯄꯗꯨꯕꯨ ꯅꯨꯡꯁꯤꯗ꯭ꯔꯣ ꯂꯥꯡꯂꯦꯟꯅꯁꯨ ꯅꯨꯡꯉꯥꯏꯔꯔꯣꯏ ꯆꯠꯅꯕ ꯇꯧꯁꯦ ꯃꯇꯥꯎ ꯑꯄꯤꯛꯄ ꯅꯆꯥꯗꯨꯒꯤꯁꯨ ꯈꯔ ꯈꯜꯂꯣ ꯅꯪꯕꯨ ꯅꯆꯥꯗꯨꯕꯨ ꯅꯨꯡꯁꯤꯗꯕ꯭ꯔꯣ ꯅꯪ ꯅꯁꯥꯒꯤ ꯈꯛ ꯈꯟꯒꯅꯣ ꯅꯪ ꯊꯛꯏꯁꯦ ꯈꯔꯗꯤ ꯍꯦꯟꯃꯜꯂꯦꯀꯣ ꯇꯥꯎ ꯑꯩ ꯌꯨꯝꯗ ꯁꯨꯡꯍꯟ ꯆꯪꯗꯦ ꯑꯩꯁꯤ ꯍꯤꯡꯕꯗ ꯃꯇꯤꯛ ꯆꯥꯗ꯭ꯔꯕ ꯃꯤꯅꯤ ꯈ꯭ꯋꯥꯏꯗꯒꯤ ꯂꯥꯏꯕꯛ ꯊꯤꯕ ꯅꯨꯄꯥꯁꯦ ꯑꯩꯅ ꯄꯣꯛꯄꯗꯒꯤ ꯅꯨꯡꯉꯥꯏꯕ ꯐꯪꯉꯛꯇ꯭ꯔꯕ ꯏꯃꯥ ꯍꯥꯏꯔ ꯅꯥꯗꯅ ꯂꯩꯔꯦ ꯃꯥꯒꯤ ꯂꯧꯗꯨꯁꯨ ꯏꯃꯥ ꯅꯥꯕꯗ ꯂꯣꯏ ꯌꯣꯟꯊꯣꯛꯈ꯭ꯔꯦ ꯁꯅꯥꯁꯨ ꯂꯣꯏ ꯀꯥꯏꯊꯣꯛꯈ꯭ꯔꯦ ꯁꯤꯗꯕꯨ ꯑꯩ ꯅꯨꯡꯉꯥꯏꯗꯣꯏꯁꯨ ꯀꯩꯅꯣ ꯑꯁ ꯌꯥꯔꯦꯗ ꯃꯇꯥꯎ ꯈꯟꯖꯜꯂꯨꯔꯅꯨ ꯑꯩꯁꯨ ꯏꯃꯥ ꯅꯥꯕꯗ ꯀꯌꯥꯅꯣ ꯆꯪꯈ꯭ꯔꯤꯗꯣ ꯂꯥꯛ 10ꯃꯨꯛꯅꯤ ꯄꯣꯛꯄꯗꯒꯤ ꯃꯤꯒꯤ ꯁꯦꯜ ꯂꯨꯄꯥꯃꯨꯛ ꯄꯨꯔꯛꯇꯕ ꯑꯩꯁꯦ ꯉꯁꯤꯗꯤ ꯃꯤꯒꯤ ꯁꯦꯜꯅ ꯈ꯭ꯋꯥꯡ ꯀꯣꯏꯔꯦꯗꯅ ꯑꯗꯣ ꯏꯇꯥꯎ ꯏꯃꯥ ꯏꯄꯥꯅ ꯑꯩꯈꯣꯏꯕꯨ ꯄꯣꯛꯄꯤꯔꯝꯕꯒꯤꯅꯦ ꯂꯃꯟ ꯃꯆꯦꯠ ꯑꯝꯇꯪ ꯁꯤꯡꯕꯅꯦ ꯈꯜꯂꯣ ꯃꯇꯥꯎ ꯇꯥꯎ ꯑꯩꯅ ꯑꯩ ꯅꯨꯄꯤꯗꯣ ꯋꯥꯁꯛꯈꯤ ꯃꯥꯏ ꯁꯅꯥꯁꯤꯡꯗꯣ ꯑꯩꯅ ꯁꯣꯏ ꯁꯥꯕꯤꯅꯦꯅ ꯑꯗꯨꯕꯨ ꯉꯁꯤꯕꯨ ꯑꯩ ꯁꯥꯕꯤꯕ ꯉꯝꯗꯦ ꯅꯇꯥꯎ ꯑꯩ ꯁꯤꯕꯅ ꯍꯥꯟꯗꯧ ꯃꯥꯜꯂꯦ ꯏꯇꯥꯎ ꯃꯥꯏ ꯁꯅꯥ ꯁꯥꯕ ꯉꯝꯗ꯭ꯔꯦ ꯏꯇꯥꯎ ꯍꯩꯗꯦꯁꯦ ꯃꯇꯥꯎ ꯂꯥꯡꯂꯦꯟꯗꯣ ꯑꯄꯤꯛꯄ ꯃꯆꯥꯗꯨꯝꯁꯨ ꯆꯦꯜꯂꯤꯕꯅꯤ
ꯆꯠꯅꯕ ꯇꯧꯁꯤꯅꯦ ꯃꯇꯥꯎ ꯅꯪ ꯍꯟꯗꯛꯇꯤꯅꯦ ꯃꯉꯣꯟꯗ ꯌꯥꯝ ꯐꯨꯕꯤ ꯍꯥꯏ ꯂꯩꯀꯥꯏꯅꯁꯨ ꯂꯣꯏ ꯍꯥꯏꯅꯔꯕꯅꯤ ꯅꯪ ꯑꯗꯨꯃꯥꯏꯅ ꯇꯧꯅꯨ ꯅꯪꯅꯗ ꯈꯟꯅꯕꯗ ꯍꯧ ꯂꯩ ꯍꯥꯏꯅꯦ ꯃꯥꯗꯣ ꯌꯥꯝ ꯋꯥꯖꯔꯛꯑꯕꯅꯤ ꯂꯩꯁꯥꯔꯤꯉꯩꯗꯒꯤ ꯍꯧꯅ ꯅꯪꯒꯤꯗꯃꯛꯇ ꯁꯅꯥ ꯂꯨꯄꯥ ꯁꯦꯜ ꯊꯨꯝ ꯃꯥꯅ ꯄꯥꯡꯉꯛꯏꯕ ꯃꯌꯥꯝꯗꯣ ꯃꯇꯥꯎ ꯅꯪ ꯃꯗꯨ ꯈꯛ ꯀꯥꯎꯒꯅꯨꯀꯣ ꯗꯣꯡꯗ ꯎꯁꯤꯗ꯭ꯔꯤꯔꯣ ꯅꯨꯄꯤꯒꯤ ꯃꯔꯛꯁꯤꯅ ꯑꯩꯅ ꯎꯁꯤꯗ꯭ꯔꯤꯔꯕ ꯇꯥꯎꯒꯤ ꯁꯦꯜꯗ ꯑꯩꯅ ꯄꯨꯔꯝꯃꯤ ꯎꯁꯤꯗ꯭ꯔꯤꯔꯣ ꯑꯁ ꯅꯠꯇꯦꯕ ꯃꯇꯥꯎ ꯑꯗꯨꯏ ꯅꯠꯇꯦꯕ ꯃꯇꯥꯎ ꯑꯩ ꯋꯥꯒ ꯉꯥꯡꯖꯔꯔꯣꯏꯗ ꯑꯩꯅꯦ ꯍꯌꯦꯡ ꯑꯃ ꯀꯤꯅꯤꯁꯤ ꯌꯣꯟꯊꯣꯛꯑꯒꯅꯦ ꯃꯥꯏ ꯁꯅꯥꯁꯤ ꯂꯣꯏ ꯁꯥꯡꯉꯝꯖꯥꯅꯦ ꯃꯗꯨ ꯉꯝꯃꯣꯏꯗꯕ ꯃꯤ ꯃꯥꯟꯕ꯭ꯔꯣ ꯃꯋꯥ ꯂꯧꯗꯦꯅꯦꯅ ꯑꯁ ꯆꯠꯁꯤ ꯂꯥꯛꯑꯣꯁꯦ ꯀꯥꯟꯅꯗꯦꯁꯦ ꯀꯥꯟꯅꯗꯦꯕꯁꯦ ꯂꯥꯛꯑꯣꯁꯦ ꯆꯠꯁꯤ ꯂꯥꯛꯑꯣꯁꯦ ꯍꯣꯏ ꯂꯥꯛꯑꯣꯕꯁꯦ ꯅꯪ ꯆꯠꯂꯣꯏ ꯆꯠꯂꯁꯤ ꯃꯤ ꯂꯥꯛꯑꯣ ꯃꯤ ꯅꯪꯕꯣ ꯑꯩ ꯆꯠꯈ꯭ꯔꯨꯅꯤꯅ ꯍꯣꯏ ꯗꯥ ꯍꯟꯕꯤꯔꯦꯗꯅ ꯆꯥꯛ ꯆꯥꯊꯣꯛꯅꯕ ꯇꯧꯔꯨꯔꯁꯤ ꯍꯣꯏ ꯑꯃꯨꯛ ꯁꯨꯂꯛꯅꯣ ꯅꯪ ꯅꯨꯄꯤ ꯆꯥꯔꯣꯏ ꯑꯩꯉꯣꯟꯗ ꯋꯥ ꯑꯝꯇ ꯉꯥꯡꯉꯛꯀꯅꯨ ꯅꯪꯒꯤꯁꯦ ꯃꯤꯁꯇ꯭ꯔꯤꯔꯣ ꯅꯪ ꯂꯧꯔꯨꯕꯗꯒꯤ ꯑꯩꯁꯦ ꯃꯤ ꯅꯨꯡꯁꯤꯠꯇ꯭ꯔꯦ ꯀꯩꯗꯧꯔꯒꯦ ꯗꯥ ꯑꯩꯅ ꯀꯩ ꯂꯥꯟꯈ꯭ꯔꯒꯦ ꯗꯥ ꯀꯩꯗꯧꯔꯒꯦꯕ ꯑꯩꯒꯤ ꯆꯤꯟꯊꯛꯇꯁꯨ ꯈꯨꯝꯃꯤ ꯅꯪꯒꯤꯁꯦ ꯃꯤꯁꯇ꯭ꯔꯤ ꯅꯠꯇ꯭ꯔꯣ ꯍꯥ ꯅꯪꯒꯤ ꯁꯅꯥ ꯂꯩꯀꯣꯜ ꯈꯔ ꯀꯥꯏꯔꯨꯏꯅ ꯅꯪꯒꯤꯁꯦ ꯑꯩ ꯎꯁꯤꯠꯇꯤ ꯅꯠꯇ꯭ꯔꯣ ꯁꯤꯡꯅꯤꯌꯦ ꯅꯪꯒꯤ ꯁꯅꯥ ꯅꯨꯄꯥꯗꯣ ꯑꯩ ꯂꯣꯏ ꯁꯤꯡꯅꯤ ꯍꯌꯦꯡ ꯑꯃꯨꯛ ꯂꯣꯏ ꯁꯤꯡꯒꯦ ꯆꯠꯈ꯭ꯔꯣ ꯆꯠꯂꯣ 이만이 칼날제 나 나빠부터 그러소로 아두다디 할비가노 락야노 하 락다라로 꿀러 아이러비 도게 잘라 싸그러소로 나 아두다디 할비가노 너 나 아두다디 할비가노 나빠부터 그러 나 아두다디 할비가노 아이 셋방아 뭐예 낭나 피남 보러버수 아이 낭이 юм시다 좀 레이니에 아이 시드보 юм시다 좀 레이니 어 nanga khang ham kalene ha nang ngasi di khang ni ba lo aina su jina thina phubaji nang suju salore sine tro lo nang ngasi di ka sadana thong si la phuga 다 노세 다 nang si di kana ka nang ji 다 정어서 ꯃꯃꯥ ꯑꯩꯗꯤ ꯏꯆꯥꯅꯨꯄꯤꯗꯣ ꯌꯨꯝꯗꯨꯗ ꯊꯝꯗ꯭ꯔꯦ ꯍꯣꯏꯅꯦ ꯃꯣꯏ ꯃꯄꯥ ꯋꯥꯡꯂꯦꯟꯗꯨꯁꯨꯅꯦ ꯃꯍꯧꯁꯥ ꯅꯠꯇ꯭ꯔ ꯃꯥꯜꯂꯦ ꯌꯨꯁꯨ ꯌꯥꯝ ꯊꯛꯑꯦꯌꯦ ꯏꯆꯥꯅꯨꯄꯤꯗꯁꯨ ꯈꯠꯅꯕ ꯍꯧꯗꯅ ꯌꯥꯝ ꯅꯩꯔ ꯃꯥꯜꯂꯦ ꯑꯩꯗꯤ ꯂꯩꯍꯜꯂꯣꯏꯁꯦ ꯍꯥꯏꯗ꯭ꯔꯣ ꯅꯠꯇꯦ ꯂꯧꯗꯨꯁꯨ ꯄꯇꯥ ꯄꯤꯔꯛꯀꯅꯨ ꯍꯥꯏꯕꯅꯦ ꯍꯦꯛꯇ ꯄꯤꯊꯣꯛꯈꯤꯌꯦꯕ ꯅꯠꯇꯦ ꯏꯃꯥ ꯍꯧꯖꯤꯛꯇꯤ ꯀꯔꯤ ꯊꯣꯛꯑꯦꯁꯦ ꯌꯣꯟꯊꯣꯛꯈ꯭ꯔꯦꯗꯅ ꯂꯧꯗꯣ ꯑꯗꯨꯒ ꯃꯥꯅ ꯕꯦꯟꯗꯔꯗ ꯅꯨꯡꯇꯤꯒꯤ ꯌꯨ ꯊꯛꯇꯅ ꯂꯩꯔꯦꯕ 사파가 후보소 양 티나 부비만해 아우 미냈단 뭐더네 아이 미혼체 깡나버니 마보이 코이나 얌루나 또버니 이짜다네 마나도 많이 떠오르네 농마디 아이 마보 짜다가 소리들 푸거니 마나 마윰 ꯄꯥꯟꯈ꯭ꯔꯤꯕꯁꯦ ꯆꯍꯤ 5ꯗꯤ ꯐꯥꯔꯛꯂꯦꯗꯅ 이수 누피도ꯆꯍꯤ 4ꯗꯤ 하이레ꯗꯅ ꯍꯧꯖꯤꯛꯁꯨ ꯃꯁꯥ ꯂꯨꯝꯃꯤꯕ ꯍꯧꯖꯤꯛꯄꯨ ꯁꯤꯗꯕꯨ ꯃꯥꯅ ꯑꯉꯥꯡꯗꯨꯗ ꯐꯨꯕ ꯃꯇꯝꯂꯥ ꯍꯥꯏꯕ ꯏꯃꯥ ꯑꯩꯗꯤ ꯈꯪꯗꯦ ꯍꯥꯏꯁꯤꯅꯤꯀꯣ ꯌꯨꯝꯁꯤꯗꯅꯦ ꯃꯆꯥꯗꯣ ꯑꯗꯨꯝ ꯄꯣꯛꯆꯅꯤ 이짜누피도 ಲೌರು시 하이버시다 레이 ꯈꯪꯗꯦꯀꯣ 이마 ꯑꯩꯗꯤ ಲೌರು시 하이시니ꯀꯣ ꯅꯅꯝꯕꯁꯤꯅ ꯋꯥꯅ ꯐꯤ ꯁꯥꯔꯒ ꯇꯧꯔꯤꯁꯦ ꯑꯉꯥꯡꯁꯤꯃꯁꯨ ꯂꯥꯏꯔꯤꯛ ꯇꯥꯛꯏ ꯏꯃꯨꯡꯁꯤꯗ ꯃꯥꯅ ꯍꯦꯛ ꯂꯥꯛꯄꯗꯒꯤ ꯑꯋꯥ ꯑꯅꯥꯁꯦ ꯂꯣꯏꯅ ꯄꯨꯗꯨꯅ ꯂꯩꯔꯦ ꯃꯇꯝꯁꯦ ꯑꯥ ꯌꯧꯈ꯭ꯔꯦ ꯍꯧꯖꯤꯛꯄꯨ ꯍꯜꯂꯛꯇ꯭ꯔꯤꯅꯦ ꯇꯧꯔꯤꯁꯦ 와 마신이 비 사람들이 어이 너무나 착하고 남들어 어이
nang suam na mai ke khang di again ha ai ni nang sain chak ro na tro nang na suam na mai ke ba khang di again no ba so so nang ni na su sui ni ning de na ai ni nang sain chak ro na tro Nung lakra mali ne. so Nana bada mo pubi ito ora ni. oi nang gi je si ne ha lo Kaya na tayo Tado ka na ni 나 nang na pam sa ke ha 감동 줘 잘로. 세 입에 마. 따져! nang da do ba dan 따져! 자, 아니 너 미안해 이놈아! nang ni na su sui ni ning de na 아야, nang le ke de je do chong ni su le ne salo nang chok ro salo 나 salo 아이 찰로들이 알비가 너나 sakor salo 하거라. 따져! 따져! 제 타도 하는 자이도 nang sa ke ha salo 이까지 하면 따져! 제 nang sa 어떻게 부비래 아시대이 민도 법 배우도 야 돼. 신나고 따르니 마시고 아이 엄청 법 배우르기 따고 yang tu salo dra noi napa ngi na bung no pa ko salo loi ko salo nang kana na ga ngam biang ngasi di nang lai la zu ai khu ti ka ngam reng khang ni nang ngasi di nang lai mo ba nang salo ta pam sa ko salo Bima. hey wang len hey nang 따져! 그냥 마시고 애군도 막 그걸 하기 때문에 맛이야. 에이, 능나 못한데 복잡이 짜고 능나 사선 푸고 푸고 능나 아주 티는 푸고 다이로노 사ring이다 이런 바다 먹구치다 나리 머rum등 유키바다 마도기 제나콘도 혹시 푸바인 건들레리 아두그 능나 아주 티는 푸바 ngasidigida isaase pudra chakrada bani ngasidigidi nang luina bani udro salo adu nai pam je 맛이 뻥디가 무슨 그분이 맛이야. 맛이 타질러 드는 맛이. nang ngi ko ko no 아이 맛이 낭망 그분이 맛이야. Wanglen! Kanino nga si nang nanakubog ta na ba ida uli ba tagalon si bu kanino? Nang naikoy bu atuk usit ta ba? Isa bu su tina Sanniroy na pubagom na puba. Si bu miyoy ba magilisat lo? Isa gini hayda na luhong ba nang nabangagtsang nga na sa kiba sa nagilik lay. Hek tilak panungan baga nang naloy na magkaitong pa. Mama ay nung dilam magahan kibaga numitang na sa nakay ba? Awan law sunang na yun ba na tro? Ado mo ay ko'y karihay na onda. Ma Tarong ni sa ko balag pa na isase. Ano ba tao ka na siya lag pa na trene? Nga sipaw ba nang wanawangang o yun na nangangda ba na tro? Ay sana pa na sa kibagi ha? Nga si di mamay kita mo ise kang mga mrene. Nga si di isase pura ka sa laga na ba rin pa na bro? Laoy bima. Imagi bima kasi lao. Ay sa mga mo iya ay sa mga mo iya 이자가 부러이버가 가이나 나무 신비가 너 Ibima. ngasi디 ay yumsigi mahoirabane ay nangina sa nupido natrabane Imagi bima. ay salayrabini mo Imagi bima. Laita laira di makari sukan din he. Laira kang na nang napamja ba sida sa kibanatro. ima Ado mo nang nayum sida suwara layhay ba si ima kang daman natin he. Ay ko nga si pabawa masira mapawa ngang daman natro. Ado mo nga si di si mayaba makaisay pamnay na po ba si di. Ay ko kita mo si kang magamdren he. Isa kita way di mang may haroy he. Lao. Ima. San sila o? ima ay tsatpo nga mo ye ima ay tsatpo nga mo ye
ꯃꯥꯅ ꯇꯧꯔꯤꯅꯦ ꯇꯥꯏꯅꯐꯝ ꯈꯪꯗꯗꯅ ꯑꯩꯉꯣꯟꯗ ꯇꯥꯏꯅꯕꯅꯦ ꯌꯨ ꯊꯛꯇ꯭ꯔꯗꯤ ꯃꯥꯁꯦ ꯀꯩꯁꯨ ꯇꯧꯗꯕꯅꯤ ꯏꯃꯥ ꯌꯨ ꯍꯦꯛ ꯊꯛꯈ꯭ꯔꯗꯤ ꯃꯥꯒꯤ ꯃꯀꯣꯛꯁꯦ ꯀꯩꯅꯣꯝꯃ ꯍꯦꯛꯇ ꯇꯧꯋꯦ ꯃꯥꯕꯨ ꯃꯤꯇꯣꯝꯅꯤ ꯈꯟꯕꯤꯒꯅꯣ ꯏꯃꯥ ꯃꯥꯁꯦ ꯅꯌꯥ ꯅꯨꯄꯥꯅꯦ ꯃꯥꯅ ꯑꯩ ꯐꯨꯕꯗ ꯑꯩ ꯀꯩꯁꯨ ꯆꯩꯅꯥ ꯐꯥꯎꯗꯤꯌꯦ ꯂꯥꯡꯂꯦꯟ ꯃꯤꯒꯤ ꯃꯆꯥꯁꯤꯅ ꯑꯩꯈꯣꯏꯁꯤꯕꯨ ꯑꯁꯨꯛ ꯌꯥꯝꯅ ꯎꯁꯤꯠꯇ꯭ꯔꯁꯤ ꯐꯥꯎ ꯅꯪꯅ ꯍꯧꯖꯤꯛ ꯐꯥꯎꯕꯗ ꯃꯥꯒꯤꯗꯃꯛꯇ ꯂꯦꯞꯂꯤꯕ ꯅꯪ ꯈꯪꯉꯨ ꯉꯁꯤꯃꯛ ꯍꯦꯛ ꯌꯨꯝ ꯆꯠꯁꯤ ꯌꯥꯗ꯭ꯔꯕ ꯅꯪ ꯄꯨꯟꯁꯤꯒꯤ ꯑꯩꯈꯣꯏꯒ ꯇꯠꯂꯔꯕꯅꯤ ꯅꯪ 이마기 베마 능 신나 뿌로이바 온톡는 닝이다고 이마 ꯆꯠꯄꯤꯈ꯭ꯔꯣ ꯌꯨꯝꯁꯤꯗ ꯑꯃꯨꯛ ꯍꯟꯅ ꯂꯥꯛꯄꯤꯔꯅꯣ ꯏꯃꯥ ꯑꯩ ꯉꯝꯅꯕ ꯑꯗꯨꯝ ꯄꯥꯖꯒꯦ ꯏꯃꯥ ꯑꯩꯅ ꯄꯥꯜꯂꯤꯕ ꯌꯨꯝꯁꯤꯗ ꯑꯔꯣꯏꯕꯅꯦ ꯏꯃꯥ ꯑꯩ ꯃꯐꯝꯁꯤꯗ ꯑꯔꯣꯏꯕ ꯌꯥꯍꯦꯞ ꯊꯥꯟꯒꯗꯧꯔꯤꯕꯅꯦ 이마기 베마 이마 ꯆꯠꯄꯤꯈ꯭ꯔꯣ 이마 ꯆꯠꯄꯤꯈ꯭ꯔꯣ 이마 야이노 너희 다 족시 부설러 라 나 자식아 이마씨 그러게 어르신 이마 세 이마 지금 못 오고 이마 지금 못 오고 이마 하고로 이마 나 이마 지금 너무 더워 이마 지금 못 오고 이마 지금 못 오고 이마 ꯂꯥꯡꯂꯦꯟ ꯏꯇꯥꯎꯒꯤ ꯔꯤꯍꯦꯕꯤꯂꯤꯇꯦꯁꯟ ꯁꯦꯟꯇꯔꯗ ꯄꯨꯅꯤ ꯍꯥꯏꯕꯗꯨꯕꯨ ꯀꯩꯀꯩ ꯑꯋꯥꯠꯄ ꯂꯩꯔꯤꯒꯦ ꯀꯩꯁꯨ ꯂꯩꯇ꯭ꯔꯦꯗ ꯇꯥꯊꯥꯅꯦ ꯂꯥꯡꯂꯦꯟ ꯏꯇꯥꯎꯁꯤ ꯋꯥꯁꯨ ꯉꯥꯡꯗ꯭ꯔꯕꯣ ꯉꯥꯡꯗ꯭ꯔꯦ ꯆꯥꯛꯇꯤ ꯈꯔ ꯆꯥꯎ ꯌꯥꯕ꯭ꯔꯣ ꯃꯥꯕꯣ ilagadi khar chaiye tathane ꯑꯗꯣ ꯂꯥꯡꯂꯦꯟ ꯅꯪꯒꯤ ꯑꯋꯣꯡ ꯎꯟ ꯈꯔ ꯌꯣꯜꯂꯦ ꯍꯥꯏꯗꯨꯕꯨ ꯆꯨꯝꯕ꯭ꯔꯣ magi center da laibagi sel punadadana upu ani di yonkre ꯀꯔꯤꯒꯤ ꯌꯣꯜꯂꯤꯅꯣ ꯑꯩꯈꯣꯏꯗ ꯍꯪꯉꯝꯕ ꯌꯥꯗ꯭ꯔꯣ ꯅꯪꯒꯤ ꯅꯄꯥꯝꯗꯒꯤ ꯍꯥꯞꯆꯔꯛꯄ ꯎꯄꯨꯗꯨꯕꯨ ꯀꯩꯗꯧꯕ ꯌꯣꯜꯂꯤꯅꯣꯕ tathani pangmandani kaireda upu dudi khona leirasu yaida ꯑꯩꯁꯨ ꯀꯩꯁꯨ ꯄꯥꯡꯕ ꯅꯠꯇꯦꯗ ꯏꯇꯥꯎꯒꯤ ꯑꯉꯝꯕ ꯃꯇꯦꯡ ꯈꯔ ꯁꯨꯝ ꯄꯥꯡꯕꯅꯤ ꯏꯃꯥꯕꯣꯛ ꯂꯩꯈꯤꯗꯕꯗꯒꯤꯁꯨ ꯈꯪꯍꯦꯟ ꯍꯦꯟꯖꯤꯟꯈ꯭ꯔꯦ ꯏꯇꯥꯎꯁꯦ ꯐꯔꯦꯗ ꯃꯇꯝ ꯈꯔ ꯁꯦꯟꯇꯔꯗ ꯑꯃꯨꯛ ꯂꯩꯕꯅ ꯂꯥꯡꯂꯦꯟ ꯑꯩ ꯏꯇꯥꯎ ꯊꯤꯜꯂꯝꯗꯥꯏꯗ ꯑꯃꯨꯛ ꯂꯥꯛꯑꯒꯦ ꯑꯩ ꯆꯠꯂꯒꯦꯀꯣ ꯌꯥꯔꯦꯕ ꯇꯣꯛꯑꯣꯕ ꯃꯁꯥꯅ ꯌꯥꯗꯕ ꯅꯨꯄꯤ ꯐꯥꯕꯒ ꯆꯞ ꯍꯦꯛ ꯃꯥꯟꯅꯩꯌꯦ ꯃꯤꯅ ꯑꯩꯕꯨ ꯋꯥꯈꯜ ꯇꯥꯗꯕ ꯃꯥꯜꯂꯝꯃꯣꯏꯗ꯭ꯔꯣ ꯏꯃꯥ ꯂꯩꯇꯕ ꯊꯥ ꯑꯅꯤꯐꯥꯎ ꯐꯥꯗ꯭ꯔꯤ ꯇꯥꯆꯧꯁꯨ ꯁꯦꯟꯇꯔꯗ ꯂꯩꯔꯤꯕꯅꯤ ꯏꯅꯝꯃꯁꯨ ꯊꯥ ꯌꯥꯝꯁꯤꯜꯂꯛꯂꯕꯅꯤ ꯐꯤꯕꯝꯁꯤꯗ ꯑꯩꯅ ꯍꯧꯖꯤꯛ ꯆꯦꯟꯕ ꯍꯥꯏꯕꯁꯦ ꯌꯥꯝ ꯑꯉꯥꯡ ꯃꯆꯥ ꯃꯥꯟꯗ꯭ꯔꯣ ꯅꯣꯏ ꯏꯃꯨꯡꯒꯤ ꯑꯋꯥ ꯑꯅꯥꯁꯦ ꯂꯣꯏꯗꯨ ꯃꯥꯟꯗ꯭ꯔꯦꯗ ꯌꯥꯏꯅꯣ ꯉꯥꯏꯕ ꯉꯝꯕꯒꯤ ꯄꯪꯈꯩ ꯂꯣꯏꯈ꯭ꯔꯦ ꯑꯩ ꯑꯗꯣ ꯑꯩ ꯋꯥ ꯑꯃꯇ ꯍꯥꯏꯖꯒꯦ ꯑꯩꯈꯣꯏ ꯏꯅꯝꯃꯗ ꯏꯟꯊꯣꯔꯛꯑꯣ ꯍꯥꯏꯈ꯭ꯔꯒꯦ ꯅꯣꯏꯔꯣꯝꯗ ꯑꯣꯏꯅ ꯍꯣꯡꯉꯁꯦ ꯑꯩ ꯑꯋꯨꯟꯄꯣꯠꯀ ꯑꯝꯇ ꯇꯝꯍꯜꯂꯛꯑꯔꯣꯏ ꯅꯪ ꯃꯁꯤꯃꯗꯤ ꯌꯥꯕꯤꯌꯨꯀꯣ ꯑꯩꯈꯣꯏ ꯏꯅꯝꯃꯒꯤ ꯑꯋꯥꯕꯗꯣ ꯑꯩ ꯌꯦꯡꯕ ꯉꯝꯃꯔꯣꯏ ꯑꯁ ꯑꯗꯨꯕꯨ ꯋꯥꯅꯦꯅ ꯅꯪ ꯈꯛꯇꯅꯦ ꯑꯩꯅ ꯄꯥꯝꯃꯤꯁꯦ ꯊꯋꯥꯏ ꯄꯥꯟꯗꯕ ꯎꯇꯦꯛ ꯋꯥꯇꯥꯗꯨ ꯅꯠꯇꯦ ꯁꯦ ꯐꯤꯔꯣꯟꯁꯦ ꯍꯣꯡꯗꯣꯛꯑꯁꯦ
ꯅꯪꯕꯨ ꯀꯞꯄꯅꯣꯃꯤ ꯁꯦ ꯇꯣꯛꯑꯁꯦ ꯍꯧꯖꯤꯛꯇ ꯅꯪ ꯊꯤꯜꯂꯝꯃꯒ ꯅꯨꯄꯥ ꯃꯌꯨꯝꯒꯤ ꯃꯤ ꯍꯟꯒꯤꯗ ꯉꯥꯏꯔꯤꯌꯦ ꯅꯪ ꯑꯃꯨꯛ ꯀꯞꯄꯗꯤ ꯅꯃꯥꯟꯅꯕꯤꯁꯤꯡꯁꯤꯅ ꯀꯩ ꯑꯃꯨꯛ ꯈꯟꯒꯅꯤ ꯁꯦ ꯇꯣꯛꯑꯁꯦ Inama, I intopiro haraga karegi tilalaino. Housikpo, inamana kadadagi selna hongdoino. Inamana phanaba loina singani. Adugidamakta nang kaisu khangano. Aduga inamasu angangsi unadringaida hongdokpana phare. Noi tasawdo kok saranina wause haitrabani. Aina warisidi inamagine. Sel pamta sulaitano inamana kadadagi selna hongdoino. Inamagi lairiba ahumpot phanek phiron nangi loina haptoini. Inama, ay madumadi ngamoy. Nangwa makha tarakano. Hausikti aise nangi nama oirabani. Aina sinba thabakta nangwa makha tagan. Kadai dano. Akwai horen kadai tumduno mama. Athoy biye. Inama, ay lahong ba si Topiro? Ay lahong ba ngamaroy inama? Inama giupo. Kolak miyam se ay nakamay na puro sa tuyno. Tasaw hoy ang hangsing na tumiba pamong se. Ay napukraga. Inama ay nakadahay na tumawdoy no. Ay yung bangam jay inama. Ay amok sinsin kragi inama. Ay intok pero inama. Se, ang awbisidi, tose. Nang natumambay pamungsi, asida nang tasaw may tungzani. Mumpak tharaga, ay dilay bakto tumulore. Inama, ay ngamaroy eh. Ay lahong aroy inama. Ay no, mi miyam si mamang tapasate. Kapkano se. Mi na kay kan gini. Inamag yawon poti. Jamarak biya iye. Nang iluhong badi. Amuk ano umaya ron. Nine, kapkano si tose. Bema. Ningol sing buling sin bahay pa se. Yung gimaw ay bi ako'y ꯑꯩꯈꯣꯏꯒꯤ ꯏꯊꯧꯅꯤ ꯁꯦ ꯂꯥꯛ ꯐꯤꯔꯣꯟꯁꯤꯡꯁꯦ ꯂꯣꯏꯁꯤꯟꯅꯕ ꯇꯧꯁꯤ ꯂꯥꯛ ꯑꯁ ꯀꯩꯗꯧꯔꯒꯦ ꯍꯥꯏꯅꯣ ꯌꯨꯝꯒꯤ ꯑꯗꯨꯝ ꯈꯜ ꯂꯩꯔꯕꯣ ꯁꯦꯕ ꯀꯞꯀꯅꯣꯕ ꯉꯁꯤ ꯏꯕꯥꯅꯤꯒꯤ ꯂꯨꯍꯣꯡꯕꯒꯤ ꯅꯨꯡꯉꯥꯏꯔꯕ ꯑꯍꯤꯡꯁꯦ ꯅꯨꯡꯉꯥꯏꯅ ꯂꯦꯟꯁꯦꯕ Da. Marayba tirbi namado. Ay koida hek lakpadagi nungayba masin ta phangdrabido. Makum matha sa suhuraban. Ibung tusu wakal tadana lehuriban. Pikliba angduga. Inamana arangadaba phibamdo. Ay madukan bada tamoy sipuba ngamdre. Ay, nang iyong se, tatawagat sa dingin da. Kapkano si hiyay no. Tuo ba si? Seba. Da, ay se, nusi may nangawre. Ay like ang kangdre. Somda na, nang ginusiba nangaw ba? Asomda na, ay hiyong ki, aw habag yung aw ba?